말해. ꯄꯨꯄꯨ 나선이 비디고 자꾸 ꯄꯥꯎ 하루는 ꯐꯠꯇ꯭ꯔꯅ 해. ꯄꯨꯄꯨ ꯉꯁꯤꯗꯤ ꯅꯣꯡꯃꯥꯏꯖꯤꯡꯅꯤꯅꯅꯦ ꯑꯩ ꯊꯕꯛꯁꯨ ꯆꯠꯂꯔꯣꯏ ꯏꯆꯟꯅꯨꯄꯤꯒꯤ ꯃꯅꯥꯛꯇ ꯉꯟꯅ ꯆꯠꯂꯒ ꯃꯥꯒꯤ ꯄꯥꯎꯗꯣ ꯍꯥꯏꯔꯨꯔꯒꯦ ꯄꯨꯄꯨ 나선이비도 자꾸 ꯂꯥꯛꯄꯗꯅꯦ 그리고 볼 어부터 보더나 그런 거나 라고 하고 말해. ꯍꯣꯏ ꯄꯨꯄꯨ 파래 ngân 라러 봐 하루 보고 마마 아빠 제르마 버리 양은 와가도 믿어 독보니다 항상시 살로 ꯑꯗꯨꯗꯤ ꯑꯩ ꯑꯃꯨꯛ ꯆꯠꯂꯨꯈꯤꯒ에 그런 거나 라고 하고 ꯍꯣꯏ ꯄꯨꯄꯨ 꽃이 가하는 뻘거나 하고 그런 거나 매야비기 라나 봐 하루 보고 ꯍꯣꯏ ꯄꯨꯄꯨ 살로 ꯄꯨꯄꯨ ꯑꯩ ꯑꯃꯨꯛ ꯆꯠꯆꯔꯨꯈꯤꯒꯦ 나이도 칼 섹션에 자르고 ꯕꯦꯝ ꯕꯦꯝ ꯍꯥꯏ ꯇꯥꯆꯧ ꯂꯥꯛꯏꯅꯦ ꯇꯥꯔꯕꯅꯦ ꯅꯪꯕꯣ ꯍꯥꯏ 마마, ꯂꯨꯍꯣꯡꯕ 아버지 자꾸 오빠 할 일이라. 하이버 라이네 회사 보내고. 레이레 세 따서 뱀 세 시다 파모 따서 하이 이봉 어디 마디 클럽다 소셜 서비스기 토키에 오 하이씨 뱀아 따서우시 사원에 아들에 이승 라스 잉맘도 비토우드나 허이 따서 이싱가 잉바 따서와 아코이 지호이데기 오이나 라우루라게 모이기디 프리스 레이버니나 이싱가 잉바 타몬가니에 뱀 그래서 가이디에 너희들 좀 붙어로 야니다 따서 꾸이로이에 ngak당 파마무거 에 로앙바 라우네 마마가 와리 사나시 라우바 마마 masih asam saya sandi obe. 그이노네 앙어보 산디 오이라고 사나브로 Sandi sanya ya itu sama. 하이 산디 오이베기네 사바나티에 Aduh kayak gini mama. ꯍꯧꯖꯤꯛꯀꯤ ꯃꯇꯝꯁꯤ ꯌꯥꯝ ꯆꯥꯎꯈꯠꯂꯦꯗꯅ ꯍꯥꯏꯗꯤ ꯍꯥꯟꯅꯒꯤ ꯂꯩꯔꯝꯃꯤꯕ ꯐꯤꯕꯝꯁꯤꯡꯁꯤ ꯍꯧꯖꯤꯛꯇꯤ ꯌꯥꯝꯅ ꯍꯣꯡꯈ꯭ꯔꯦ ꯆꯥꯎꯈꯠꯂꯛꯄꯁꯤꯅ ꯑꯗꯨꯅ ꯁꯥꯔꯛꯏꯕ ꯁꯤ ꯃꯔꯝ ꯀꯔꯤꯒꯤꯅꯣ ꯈꯪꯕ꯭ꯔꯥ Kang mama. ꯁꯦ ꯑꯩꯈꯣꯏꯅ ꯍꯧꯖꯤꯛ ꯁꯤꯖꯤꯟꯅꯔꯤꯕ ꯑꯐꯕ ꯄꯣꯠ ꯃꯌꯥꯝꯁꯦ ꯁꯤꯅꯁꯨ ꯁꯥꯟꯅꯕꯒꯤ ꯃꯆꯥ ꯑꯃ ꯑꯣꯏꯔꯤꯅꯦꯕ ꯈꯪꯉꯕ꯭ꯔꯥ ꯃꯁꯤ ꯐꯍꯟꯒꯦ ꯍꯥꯏꯔꯒꯗꯤꯅꯦ ꯂꯨꯋꯥꯡꯕ ꯑꯩꯈꯣꯏꯅꯅꯦ ꯊꯕꯛ ꯈꯔꯗꯤ ꯇꯧꯕ ꯇꯥꯔꯦ ꯑꯍꯥꯟꯕꯗꯅꯦ ꯎ ꯋꯥ ꯄꯥꯟꯕꯤ ꯍꯥꯏꯗꯤ ꯄꯥꯟꯕꯤ ꯃꯆꯥ ꯑꯆꯧꯕ ꯃꯌꯥꯝꯁꯦ ꯌꯥꯝꯅ ꯊꯥꯒꯗꯕ ꯀꯣ ꯎ ꯑꯆꯧꯕ ꯃꯌꯥꯝ ꯑꯃ ꯍꯧꯍꯟꯒꯗꯕ ꯑꯗꯨ ꯑꯣꯏꯔꯒꯗꯤ ꯏꯪꯉꯅꯤ ꯑꯅꯤꯁꯨꯕꯗꯅ ꯄꯣꯂꯨꯁꯟ ꯍꯥꯏꯕꯁꯦ ꯍꯟꯊꯍꯟꯒꯗꯕ Mama pulusan haji bukan. ꯄꯣꯂꯨꯁꯟ ꯍꯥꯏꯕꯗꯤꯅꯦ ꯍꯧꯖꯤꯛ ꯃꯇꯝꯗ ꯀꯥꯔ ꯊꯧꯔꯤꯕ ꯐꯦꯛꯇꯔꯤ ꯇꯧꯔꯤꯕ 이싱시다 레이레 ꯂꯨꯍꯣꯡꯕ ꯍꯧꯒꯠꯂꯨꯁꯦ ꯂꯨꯋꯥꯡꯕ ꯅꯣꯏ ꯃꯥꯃꯣꯗ ꯆꯥꯛꯀꯧꯕꯒꯤ ꯄꯥꯎ ꯍꯥꯏ ꯂꯥꯛꯏꯔꯣ Aku mabo. ꯅꯣꯏ ꯃꯥꯃꯣ ꯂꯥꯛꯏꯉꯩ ꯀꯥꯟꯁꯤꯗ ꯅꯈꯣꯏꯁꯨ ꯏꯁꯤꯡ ꯑꯏꯪꯕ ꯊꯛꯅꯕ ꯐ꯭ꯔꯤꯖ ꯑꯃ ꯄꯤꯔꯣ ꯍꯥꯏꯍꯧꯔꯣꯗꯅ Hai mabo. 이베마 따저 ꯅꯪ ꯇꯥꯆꯧꯁꯨ ꯑꯃꯨꯛ ꯆꯠꯅꯕ ꯇꯧꯔꯛꯀꯦ ꯁꯦ 파무세 이붕아 하이. 파모 ngana ꯂꯥꯛꯇꯕ ꯌꯥꯗꯦꯀꯣ ꯍꯩꯗꯣꯛꯈ꯭ꯔꯦꯅꯦ 야니다 따저 하이독 서라서노 ꯅꯈꯣꯏꯅꯦ ꯆꯥꯛꯀꯧꯕ ꯅꯨꯃꯤꯠꯇꯨ ꯉꯟꯅ ꯂꯥꯛꯎꯀꯣ 허이 따저 ngana 라게 하이 뱀 ꯌꯦꯡꯉꯨ ꯇꯥꯆꯧꯁꯨ ꯑꯃꯨꯛ ꯆꯠꯂꯒꯦ 이칠루빠기디 이마 바바 레이브수 ꯅꯠꯇꯦ ꯑꯗꯨꯅꯅꯦ ꯅꯪꯅ ꯉꯟꯅ ꯂꯥꯛꯑꯒ ꯅꯨꯃꯤꯠꯇꯣ ꯑꯩꯈꯣꯏꯅꯤ ꯉꯟꯅ ꯍꯣꯠꯅꯃꯤꯟꯅꯔꯒ ꯆꯥꯃꯤꯟꯅꯗꯣꯏꯅꯤ ꯀꯣ 허이 따저 ꯂꯨꯍꯣꯡꯕ ꯃꯥꯃꯁꯨ ꯆꯠꯂꯒꯦ ꯀꯣ Adi nggak nolak tuh nih kok. ꯍꯩ ꯑꯗꯨꯒꯅꯦ ꯅꯪ ꯄꯣꯠ ꯆꯩ ꯀꯥ ꯍꯦꯟꯅ ꯄꯨꯔꯛꯄꯗꯤ ꯌꯥꯔꯣꯏ ꯌꯦꯡꯉꯨ ꯄꯨꯄꯨꯁꯨꯅꯦ ꯅꯪ ꯎꯔꯗꯤ ꯌꯥꯝ ꯍꯔꯥꯎꯖꯔꯅꯤ ꯑꯍꯟꯗꯨꯁꯨ ꯍꯟꯗꯛꯇꯤ ꯈꯔ ꯁꯣꯟꯖꯜꯂꯕꯅꯤ
ꯅꯪꯅ ꯉꯟꯅ ꯂꯥꯛꯄꯗꯣ ꯑꯩꯈꯣꯏ ꯃꯌꯥꯝ ꯄꯨꯟꯅ ꯉꯥꯏꯔꯝꯗꯣꯏꯅꯤ ꯂꯨꯋꯥꯡꯕ ꯃꯥꯃ ꯆꯠꯂꯒꯦꯀꯣ ꯍꯣꯏ ꯃꯥꯃ ꯕꯦꯝ ꯇꯥꯆꯧ ꯆꯠꯂꯒꯦꯀꯣ ꯉꯟꯅ ꯂꯥꯛꯀꯦ ꯇꯥꯆꯧ ꯑꯁꯤꯕꯨ ꯑꯩꯈꯣꯏ ꯇꯥꯆꯧ ꯅꯠꯇꯕ꯭ꯔꯥꯅꯦ ꯁꯤꯒꯤ ꯄꯣꯠ ꯆꯩꯁꯦ ꯄꯦꯛ ꯇꯧꯕꯤꯔꯝꯃꯣ ꯑꯩ ꯍꯣꯔꯦꯟ ꯂꯧꯕ ꯂꯥꯛꯑꯒꯦꯀꯣ ꯃꯥꯅꯤꯗ ꯑꯩꯈꯣꯏ ꯇꯥꯆꯧꯅꯤꯗ ꯗꯗꯥ ꯁꯤ ꯊꯝꯃꯒ ꯑꯋꯥꯠꯄꯗꯣ ꯑꯗꯨ ꯑꯃꯨꯛ ꯄꯨꯖꯔꯒꯦ ꯗꯗꯥ ꯃꯥꯂꯦꯝ ꯅꯪ ꯊꯕꯛ ꯋꯥꯔꯦꯕ ꯌꯥꯝ ꯊꯕꯛ ꯑꯩ ꯁꯨꯔꯦꯕ ꯋꯥꯗꯦꯗ ꯑꯩꯒꯤꯗꯤ ꯅꯤꯡꯉꯣꯜ ꯆꯥꯛꯀꯧꯕꯁꯦ ꯅꯪꯅꯕ ꯁꯦꯟꯐꯝꯗꯣ ꯁꯣꯏꯗ꯭ꯔꯒ ꯂꯣꯏꯔꯦ ꯗꯗꯥ ꯗꯗꯥ ꯑꯩ ꯑꯋꯥꯠꯄꯁꯤꯡꯗꯣ ꯑꯩ ꯑꯝꯇ ꯍꯣꯟꯖꯔꯨꯒꯦ ꯗꯗꯥ ꯌꯥꯏ ꯌꯥꯏ ꯏꯅꯦ ꯁꯦꯝꯁꯦ ꯀꯦꯖꯤꯗ ꯀꯌꯥꯅꯣ ꯏꯃꯥ ꯆꯥꯝ ꯌꯥꯡꯈꯩ ꯈꯛꯇꯅꯤ ꯃꯃꯥ ꯑꯩꯒꯤ ꯑꯆꯥꯄꯣꯠ ꯂꯩꯕ꯭ꯔꯣ ꯍꯩꯃꯥ ꯅꯪꯗꯤ ꯑꯗꯨꯗ ꯀꯩꯗꯧꯔꯤꯕ ꯅꯨꯡꯁꯥꯒ ꯁꯥꯕꯁꯤꯗ ꯂꯥꯛꯑꯣ ꯌꯨꯝ ꯆꯪꯉꯁꯤ ꯂꯥꯛꯑꯣ ꯇꯤꯟꯒ ꯆꯤꯛꯄ ꯇꯥꯔꯦꯅꯦ ꯅꯪꯕꯣ ꯑꯩꯈꯣꯏ ꯃꯥꯃꯅ ꯅꯨꯡꯁꯥ ꯁꯥ ꯐꯅꯕ ꯎ ꯆꯥꯔ ꯊꯥꯎ ꯍꯥꯏꯗꯨꯗꯤ ꯂꯥꯛꯑꯣ ꯌꯥꯝ ꯊꯨ ꯆꯪꯉꯛꯑꯣꯀꯣ ꯑꯩ ꯁꯤ ꯃꯊꯥꯗ ꯅꯝꯃꯒ ꯆꯪꯉꯛꯑꯒꯦ ꯑꯗꯨ ꯊꯥꯗꯣꯛꯑꯝꯃꯒ ꯆꯠꯁꯠ ꯂꯥꯛꯑꯣꯀꯣ ꯍꯣꯏ ꯃꯃꯥ ꯀꯩ ꯈꯜꯂꯤꯅꯣ ꯂꯨꯋꯥꯡꯕ ꯅꯣꯏ ꯃꯥꯃꯣꯗ ꯆꯥꯛꯀꯧꯕꯒꯤ ꯄꯥꯎ ꯍꯥꯏ ꯂꯥꯛꯏꯔꯣ ꯑꯧ ꯃꯕꯣꯛ ꯅꯣꯏ ꯃꯥꯃꯣ ꯂꯥꯛꯏꯉꯩ ꯀꯥꯟꯁꯤꯗ ꯅꯈꯣꯏꯁꯨ ꯏꯁꯤꯡ ꯑꯏꯪꯕ ꯊꯛꯅꯕ ꯐ꯭ꯔꯤꯖ ꯑꯃ ꯄꯤꯔꯣ ꯍꯥꯏꯍꯧꯔꯣꯗꯅ ꯑꯩꯈꯣꯏ ꯇꯥꯆꯧꯗꯨꯕꯨ ꯑꯩꯒꯤ ꯅꯤꯡꯉꯣꯜ ꯆꯥꯛꯀꯧꯕꯒꯤ ꯗꯈꯤꯅꯥ ꯄꯤꯅꯕ ꯃꯥ ꯃꯤꯌꯥꯟ ꯃꯆꯥꯁꯤꯡꯒꯤ ꯃꯈꯥꯗ ꯄꯣꯠ ꯍꯣꯟꯕ ꯌꯥꯎꯔ ꯖꯥꯠꯂꯅꯦ ꯍꯜꯂꯣ ꯀꯥꯏ ꯌꯧꯕꯤꯔꯛꯑꯒꯦ ꯍꯣꯏ ꯍꯣꯏ ꯂꯝꯕꯤꯗꯨꯒꯤꯅꯦ ꯈꯤꯇꯪ ꯑꯣꯏꯔꯣꯝꯗ ꯆꯠꯄꯤꯔꯦꯗꯅ ꯑꯗꯨꯝ ꯆꯨꯝꯅ ꯑꯗꯨꯝ ꯆꯪꯕꯤꯔꯣ ꯌꯥꯔꯅꯤ ꯍꯣꯏ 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 ꯁꯥꯏꯟꯕꯣꯔꯗ ꯑꯃ ꯊꯦꯠꯄꯅꯦ ꯑꯗꯨꯝ ꯑꯩꯅ ꯍꯥꯏꯔꯛꯄꯅꯦ ꯑꯗꯨꯝ ꯍꯥꯏꯕꯤꯌꯨ ꯌꯥꯅꯤ ꯍꯜꯂꯣ ꯍꯣꯏ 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 ꯑꯩ ꯉꯔꯥꯡꯁꯨ ꯎꯅꯔꯒ ꯑꯗꯨꯝ ꯋꯥꯔꯤ ꯐꯖꯅ ꯑꯗꯨꯝ ꯑꯩ ꯋꯥꯔꯤ ꯑꯗꯨꯝ ꯁꯥꯖꯔꯝꯃꯕꯅꯦ ꯍꯣꯏ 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 ꯁꯣꯝꯗ ꯆꯥꯛ ꯏꯁꯤꯡ ꯂꯣꯏꯔꯕ ꯑꯗꯣ ꯃꯌꯥꯝ ꯂꯥꯛꯇꯕꯗꯨꯗ ꯍꯣꯏ ꯍꯣꯏ ꯑꯗꯨꯝ ꯈꯔ ꯊꯨꯅ ꯂꯥꯛꯄꯤꯔꯣꯀꯣ ꯍꯩꯃꯥ ꯕꯦꯝ ꯇꯥꯆꯧ
ꯑꯩꯈꯣꯏ ꯂꯥꯛꯑꯦ ꯂꯥꯛꯑꯣ ꯄꯨꯄꯨ ꯑꯩꯈꯣꯏ ꯕꯦꯝ ꯍꯣꯏ ꯂꯥꯛꯑꯦ ꯏꯁꯨꯁꯤꯡ ꯂꯥꯛꯑꯦꯗꯅ ꯂꯥꯛꯑꯣ ꯆꯪꯉꯣ ꯄꯨꯄꯨ ꯕꯦꯝ ꯍꯣꯏꯁꯦ ꯉꯟꯅ ꯂꯥꯛꯑꯦ ꯄꯨꯄꯨ ꯉꯟꯅ ꯂꯥꯛꯑꯦꯗꯅ ꯃꯁꯨꯁꯤꯁꯨ ꯆꯥꯎꯔꯝꯃꯤꯅꯦꯍꯦ ꯃꯁꯨ ꯆꯥꯛ ꯂꯥꯝꯃꯝꯃꯅꯤꯁꯦ ꯏꯁꯦꯟ ꯅꯪꯁꯨ ꯆꯥꯛ ꯆꯥꯈ꯭ꯔꯁꯤꯗꯅ 이바이 윰다 이체싱 라우리에 거기서 ꯑꯣ ꯐꯔꯦ ꯑꯗꯨꯗꯤꯅꯦ ꯆꯠꯂꯨꯔꯣ 이바이 ꯆꯠꯂꯨꯔꯣ ꯕꯦꯝꯃ ꯂꯥꯛꯑꯣ ꯂꯥꯛꯑꯣ ꯐꯔꯦ ꯂꯥꯛꯑꯣ ꯄꯨꯄꯨꯗꯣ ꯈꯣꯏꯔꯝꯃꯣ ꯐꯔꯦ ꯌꯥꯔꯦ 이슈네 버리고 뽀체 이몽대 바바가 이마가 포도 레비드다 아무도 깔려서 아도 그러면 쌍어 ꯍꯣꯏ ꯄꯨꯄꯨ 그래 ꯃꯌꯥꯝ ꯂꯥꯛꯏꯅꯦ ꯕꯦꯝ ꯑꯝꯇ ꯂꯥꯛꯑꯣ ꯇꯥꯆꯧ ꯃꯈꯣꯏꯁꯤꯡꯁꯤꯗꯤ ꯀꯅꯥꯅꯣ ꯕꯦꯝ ꯅꯪꯗꯤ ꯈꯪꯈꯤꯔꯣꯏ ꯃꯁꯤꯒꯤ ꯆꯥꯛꯀꯧꯔꯤꯕꯁꯦ ꯅꯪꯒꯤ ꯇꯥꯆꯧꯒꯤꯗꯤ ꯃꯪꯂꯥꯟ ꯑꯃꯅꯤ ꯃꯈꯣꯏꯁꯤꯡ ꯑꯁꯤꯁꯨ 이바니ꯒꯨꯝꯅ ꯀꯅꯥ ꯂꯩꯖꯗ꯭ꯔꯕ ꯃꯃꯥ ꯃꯄꯥ ꯂꯩꯖꯗ꯭ꯔꯕ ꯑꯣꯔꯐꯥꯟꯍꯣꯝ ꯑꯃꯒꯤ ꯑꯉꯥꯡ ꯉꯥꯛꯇꯅꯤ ꯕꯦꯝ 이바니ꯅ ꯄꯤꯛꯂꯤꯉꯩ ꯏꯃꯥ ꯏꯄꯥꯅ ꯉꯟꯅ ꯍꯨꯟꯗꯣꯛꯄꯤꯔꯝꯃꯕ ꯃꯇꯝꯗꯨꯗ ꯅꯪꯅ ꯅꯤꯉꯣꯜ ꯆꯥꯛꯀꯧꯕ ꯆꯠꯅꯤꯡꯉꯦꯅ ꯇꯥꯆꯧꯗ ꯅꯤꯡꯉꯥꯏ ꯇꯧꯈꯤꯕꯗꯣ ꯃꯗꯨꯗ ꯇꯥꯆꯧꯅ ꯎꯄꯥꯏ ꯂꯩꯇ꯭ꯔꯗꯨꯅ ꯑꯩꯈꯣꯏꯅꯤꯅ ꯀꯞꯃꯤꯟꯅꯈꯤꯕꯗꯣ ꯃꯗꯨꯗ ꯑꯩꯅ ꯈꯟꯈꯤ ꯕꯦꯝ ꯃꯇꯝꯗꯨꯗꯒꯤꯅꯦ ꯑꯩꯅ ꯀꯅꯥ ꯂꯩꯖꯗ꯭ꯔꯕ ꯑꯉꯥꯡꯁꯤꯡ ꯀꯌꯥꯕꯨꯁꯨ ꯄꯨꯟꯅ ꯑꯃꯨꯛꯇꯪ ꯆꯥꯛꯀꯧꯕꯤꯒꯦ ꯍꯥꯏꯅ ꯂꯦꯞꯈꯤ ꯕꯦꯝ ꯇꯥꯆꯧ ꯑꯗꯨꯅꯅꯦ ꯑꯩꯅ ꯕꯖꯥꯔꯗ ꯄꯣꯠ ꯍꯣꯜꯂꯝꯃꯤꯗꯣ ꯕꯦꯝ ꯇꯥꯆꯧ 아이 그리노네 내신호 바나 깐말 나오는 돌도보 사코부니 밑에 파티니 헤이 사코부니 밑에 kappato 히디니 헤이 살로 앙앙싱 실록설설설로 세 ꯀꯞꯄꯅꯣꯁꯦ ꯕꯦꯝ ꯃꯇꯝ ꯑꯁꯤꯒꯤ ꯆꯥꯛꯀꯧꯕꯒꯤ ꯃꯤꯡꯗ ꯍꯤꯗꯥꯟꯅꯔꯤꯕꯁꯤꯡ ꯑꯁꯦ ꯅꯪꯒꯤ ꯇꯥꯆꯧꯅ ꯅꯥꯊꯩꯔꯝꯂꯒ ꯄꯤꯛꯂꯤꯕ ꯊꯋꯥꯏꯁꯤꯡ ꯑꯁꯤꯒꯤ ꯃꯕꯨꯛ ꯄꯦꯜꯍꯟꯕꯁꯤꯅ ꯅꯪꯒꯤꯗꯃꯛ ꯇꯥꯆꯧꯅ ꯇꯝꯕ ꯑꯆꯧꯕ ꯗꯈꯤꯅꯥꯅꯤꯀꯣ ꯕꯦꯝ ꯂꯥꯛꯑꯣ ꯑꯉꯥꯡꯁꯤꯡꯁꯦ ꯀꯧꯁꯤꯜꯂꯨꯔꯁꯦ ꯂꯥꯛꯑꯣ ꯃꯦꯝ ꯂꯥꯛꯄꯤꯔꯣ ꯃꯌꯥꯝ ꯆꯪꯕꯤꯔꯛꯑꯣ ꯑꯗꯨꯝ ꯂꯦꯞ ꯂꯩꯕ ꯅꯨꯡꯉꯥꯏꯇ꯭ꯔꯦ ꯂꯥꯛꯑꯣ ꯃꯅꯨꯡꯗ ꯃꯌꯥꯝ ꯂꯥꯛꯑꯣ ꯂꯥꯛꯄꯤꯔꯣ ꯃꯌꯥꯝ ꯆꯥꯛꯇꯤ ꯏꯃꯨꯡꯗ ꯆꯥꯔꯁꯤꯀꯣ ꯆꯨꯝꯅ ꯆꯪꯉꯨꯀꯣ ꯌꯥꯝ ꯅꯨꯡꯉꯥꯏꯖꯔꯦ ꯑꯣꯖꯥꯁꯨ ꯑꯗꯨꯝ ꯂꯦꯡꯁꯤꯟꯕꯤꯔꯛꯑꯣ ꯆꯪꯉꯣ ꯆꯥꯛ ꯆꯥꯕꯒꯅꯦ ꯍꯦꯛ ꯂꯣꯏꯕꯒꯅꯦ ꯄꯨꯄꯨꯅꯦꯅꯦ ꯅꯣꯏꯒꯤꯁꯨ ꯗꯈꯤꯅꯥ ꯇꯧꯗꯣꯏꯅꯤ ꯆꯪꯉꯣ